ꯑꯩꯒꯤ ꯑꯉꯥꯡ ꯃꯃꯥꯒꯤ ꯃꯆꯦ ꯌꯥꯏꯃ ꯃꯆꯥꯅꯨꯄꯥ ꯂꯨꯀ꯭ꯔꯥꯝ ꯁꯣꯄꯣꯟ ꯂꯨꯍꯣꯡꯕꯒꯤ ꯑꯩꯈꯣꯏꯒꯤ ꯂꯨꯍꯣꯡꯗꯣꯏꯁꯤꯅ ꯇꯥꯡ 16ꯇꯅꯤꯀꯣ ꯉꯁꯤꯅ ꯇꯥꯡ 18 ꯃꯐꯝꯁꯦ ꯈꯔ ꯊꯥꯞꯅꯕꯅꯦ ꯌꯦꯡꯉꯨꯀꯣ ꯃꯇꯝꯒꯤ ꯆꯠꯅꯕꯤ ꯑꯍꯣꯡꯕ ꯂꯥꯛꯄ ꯒꯥꯏꯁꯦ ꯑꯩꯈꯣꯏꯒꯤ ꯏꯃꯧꯗꯨꯒ ꯄꯨꯔꯛꯀꯗꯕ ꯑꯎꯟꯄꯣꯠꯁꯤꯡꯗꯣ ꯂꯨꯍꯣꯡꯂꯣꯏꯔ ꯄꯤꯔꯛꯀꯗꯕꯗꯣ ꯉꯁꯤꯅ ꯂꯣꯏ ꯄꯤꯔꯛꯑꯦꯀꯣ ꯇꯥꯡ 16ꯁꯦ ꯍꯖꯤꯕꯣꯠ ꯑꯌꯨꯛꯇ ꯑꯗꯩ ꯅꯨꯡꯊꯤꯟꯗꯅ ꯂꯨꯍꯣꯡꯕ ꯁꯟꯗꯥ ꯒꯣꯙꯨꯂꯤꯗꯅ ꯑꯗꯣ ꯉꯁꯤꯅ ꯇꯥꯡ 18ꯗꯅ ꯄꯨꯔꯛꯑꯒ ꯑꯩꯈꯣꯏ ꯁꯤꯒ ꯀꯩꯅꯣꯗꯤ ꯍꯤꯞꯅꯔꯣꯏ ꯑꯗꯣ ꯃꯥꯏ ꯃꯐꯝ ꯆꯥꯅ ꯁꯨꯝ ꯈꯤꯜꯂꯦꯕ ꯁꯤ ꯃꯇꯝꯒꯤ ꯑꯍꯣꯡꯕ ꯃꯇꯝꯅ ꯑꯍꯣꯡꯕ ꯄꯨꯔꯛꯑꯦ ꯍꯥꯏꯕꯗꯣ ꯑꯁꯤꯅꯤꯀꯣ ꯃꯌꯥꯝꯅ ꯁꯤꯒꯤꯁꯦ ꯂꯥꯟꯅ ꯂꯧꯅꯤꯡꯉꯥꯏ ꯂꯩꯇꯦ ꯈꯨꯗꯣꯡ ꯆꯥꯕ ꯆꯥꯗꯕ ꯁꯦꯞ ꯆꯥꯕ ꯆꯥꯗꯕ ꯑꯗꯨꯒꯤ ꯃꯇꯥꯡ ꯏꯟꯅ ꯇꯨꯡ ꯃꯈꯥ ꯄꯣꯜꯂꯦꯀꯣ ꯄꯨꯝꯅꯃꯛ ꯑꯁꯤꯅꯤ ꯏꯃꯧ ꯑꯣꯏꯗꯣꯏꯗꯨꯁꯨ ꯃꯃꯥ ꯃꯄꯥ ꯂꯩꯖꯗꯕ ꯃꯇꯩꯒ ꯃꯕꯨꯡ ꯑꯃꯈꯛ ꯂꯩꯕ ꯃꯇꯩ ꯑꯅꯤꯒ ꯃꯣꯏꯅ ꯇꯧꯔꯒ ꯁꯤꯟꯕ ꯀꯩꯔꯣꯏ ꯂꯩꯀꯥꯏ ꯁꯥꯒꯩ ꯅꯥꯇꯩꯅ ꯑꯗꯨꯅ ꯂꯥꯟꯅ ꯂꯧꯅꯒꯨꯝꯁꯦ ꯄꯨꯝꯅꯃꯛ ꯌꯥꯏ ꯐꯃꯤꯟꯅꯔꯁꯤ ꯍꯣꯡꯗꯣꯔꯤꯕ ꯏꯆꯥꯅꯨꯄꯥ ꯏꯃꯧꯗꯨꯒꯤꯗꯃꯛꯇ ꯃꯌꯥꯝꯅ ꯌꯥꯏꯐ ꯊꯧꯖꯥꯜ ꯄꯤꯕꯤꯁꯤ